ꯀꯟꯗꯦ, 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 ꯀꯟꯗꯦ꯫ 200꯫ 200 ꯐꯪꯂꯦ꯫ 200, 200, 200, 200꯫ ꯋꯥ! 200 ꯐꯪꯉꯦ꯫ ꯑꯕꯣꯛꯅ ꯂꯣꯏ ꯂꯧꯈꯤ ꯇꯥꯔꯦ ꯉꯁꯤꯗꯤ꯫ ꯁꯦ, ꯕꯣꯠ ꯄꯥꯏꯌꯨ꯫ ꯁꯦ, ꯀꯩꯅꯣ ꯄꯤꯒꯦ꯫ ꯑꯕꯣꯛ, ꯂꯨꯄꯥ 200꯫ ꯑꯁ, ꯈ꯭ꯋꯥꯏ ꯆꯥꯎꯕꯗ ꯑꯕꯣꯛꯅ ꯐꯪꯉꯦ꯫ ꯑꯃꯨꯛꯀ ꯂꯪꯉꯣ꯫ ꯌꯥꯝ ꯇꯦꯂꯦꯟ ꯂꯩꯕ ꯑꯕꯣꯛꯅꯤ꯫ ꯑꯗꯨ ꯐꯪꯗ꯭ꯔꯦ꯫ ꯑꯗꯨꯒ 100 ꯆꯠꯄꯤꯗꯤ ꯌꯥꯝ ꯅꯛꯅ ꯊꯝꯃꯤꯁꯦ꯫ 100 ꯆꯠꯄꯤ ꯁꯨꯃꯥꯏꯅ ꯇꯧ, ꯁꯨꯃꯥꯏꯅ ꯇꯧ꯫ ꯁꯨꯃꯥꯏꯅ ꯂꯪꯕꯗ ꯁꯨꯃꯥꯏꯅ, ꯑꯩꯕꯨ ꯁꯣꯏꯔꯦ꯫ ꯂꯨꯄꯥ 200 200 ꯐꯪꯒꯅꯤ꯫ ꯁꯨꯃꯥꯏꯅ ꯇꯧꯗꯣꯏꯕ꯫ ꯁꯨꯃꯥꯏꯅ ꯂꯪꯒꯗꯕ ꯍꯥꯏꯇꯥꯔꯦ꯫ ꯑꯗꯨꯒ ꯑꯥꯎꯠꯁꯥꯏꯗ ꯇꯧꯗꯣꯏꯕ꯫ ꯇꯞꯅ ꯂꯪꯒꯗꯣꯏꯕ ꯀꯣ, ꯁꯨꯃꯥꯏꯅ꯫ ꯂꯪꯐꯝ ꯀꯥꯏꯗꯒꯤ ꯂꯪꯗꯣꯏꯅꯣ ꯑꯝꯇ ꯍꯥꯏꯕꯤꯌꯨ꯫ ꯍꯧꯖꯤꯛ ꯁꯤ ꯔꯥꯎꯟꯗꯒꯤ꯫ ꯁꯨꯃꯥꯏꯅ꯫ ꯑꯍꯥꯟꯕꯩꯗꯨꯗꯤ ꯗꯦꯃꯣꯟꯁꯇ꯭ꯔꯦꯠ ꯇꯧꯕꯅꯦꯕ꯫ ꯁꯨꯃꯥꯏꯅ ꯂꯪꯗꯣꯏꯕ꯫ ꯑꯗꯨꯗꯤ ꯑꯥ ꯌꯧꯔꯦ꯫ ꯍꯟꯗꯣꯛꯈ꯭ꯔꯗꯤ ꯇꯣꯛꯑꯦ꯫ ꯐꯪꯗ꯭ꯔꯦ꯫ ꯍꯧꯖꯤꯛ ꯁꯥꯟꯅꯔꯤꯕ ꯒꯦꯝ ꯑꯁꯤ ꯑꯩꯈꯣꯏꯒꯤ ꯑꯣꯜ ꯑꯦꯖ ꯍꯣꯝꯗ ꯂꯩꯕꯤꯔꯤꯕ ꯄꯥꯕꯨꯡ ꯑꯃꯗꯤ ꯑꯩꯈꯣꯏ ꯏꯃꯥꯁꯤꯡ ꯃꯌꯥꯝꯁꯤ ꯁꯨꯕꯂꯥꯅ ꯗꯦꯃꯣ ꯎꯠꯂꯤ꯫ ꯁꯨꯃꯥꯏꯅ ꯇꯧꯔꯒ ꯒꯦꯝ ꯁꯥꯟꯅꯍꯟꯗꯣꯏꯅꯤ꯫ ꯑꯍꯥꯟꯕ ꯄꯥꯕꯨꯡ ꯊꯣꯛꯄꯤꯔꯦ꯫ ꯇꯞꯅꯀꯣ꯫ ꯃꯊꯪ ꯑꯩꯈꯣꯏ ꯁꯐꯥ ꯀꯩꯅꯣ ꯇꯧ, ꯅꯠꯇꯦ, ꯅꯠꯇꯦ, ꯃꯊꯪ, ꯃꯊꯪ꯫ ꯂꯣꯏ ꯌꯥꯎ, ꯂꯣꯏ ꯌꯥꯎ꯫ ꯃꯌꯥꯝ ꯑꯉꯥꯡꯁꯤꯡꯅ ꯀꯩꯅꯣ ꯄꯨꯂꯞ ꯏꯁꯨꯁꯤꯡꯅ ꯀꯩꯅꯣ꯫ ꯗꯥꯎ ꯌꯦꯡꯁꯤꯕ, ꯗꯥꯎ ꯌꯦꯡꯁꯤꯕ꯫ ꯗꯥꯎ ꯌꯦꯡꯒꯗꯧꯅꯤ꯫ ꯂꯣꯏꯅ ꯆꯦꯛ ꯇꯧꯕꯒꯤ ꯂꯩꯌꯣ꯫ ꯀꯩꯅꯣ, ꯁꯣꯝꯗ, ꯁꯣꯝꯗ ꯂꯩꯔꯣ꯫ ꯑꯣ, ꯁꯣꯏꯗ꯭ꯔꯦ꯫ ꯁꯣꯏꯗ꯭ꯔꯦ꯫ ꯑꯣ, 200꯫ ꯅꯅꯥꯕꯤ, ꯀꯥꯏꯗ ꯂꯦꯞꯄꯣ? ꯁꯣꯝꯗ, ꯃꯃꯥꯡꯗ ꯅꯣꯏ ꯌꯦꯡꯕ ꯖꯨꯔꯤ ꯑꯣꯏꯅ ꯂꯩꯌꯣ꯫ ꯆꯦꯛ ꯇꯧꯕꯒꯤ꯫ ꯄꯔꯦꯡ ꯁꯥ ꯂꯩꯌꯣꯗ꯫ ꯌꯧꯗ꯭ꯔꯁꯨ ꯌꯥꯔꯣꯏꯗꯣꯏꯅꯤꯀꯣ꯫ ꯑꯦ, ꯁꯣꯏꯗ꯭ꯔꯦ, ꯁꯤꯗꯤ꯫ ꯌꯧꯔꯦ, ꯌꯧꯔꯦ, ꯌꯧꯔꯦ꯫ ꯌꯦꯡꯈ꯭ꯔꯦ꯫ ꯍꯜꯂꯛꯄꯗꯤ ꯂꯧꯗꯦꯀꯣ? ꯍꯜꯂꯛꯄ ꯂꯧꯗꯦ, ꯍꯜꯂꯛꯄ ꯂꯧꯗꯦ꯫ ꯇꯞꯅ ꯊꯥꯗꯗꯗꯤ ꯌꯥꯔꯣꯏ꯫ ꯇꯞꯅ ꯆꯠꯊꯔꯒ꯫ ꯁꯨꯃꯥꯏꯅ ꯉꯝꯗꯩ꯫ ꯇꯞꯄꯗꯤ ꯌꯥꯅꯤ꯫ ꯑꯁ, ꯌꯥꯔꯦ, ꯌꯥꯔꯦ, ꯁꯤ ꯌꯥꯔꯦ, ꯌꯥꯔꯦ, ꯐꯔꯦ꯫ ꯇꯞꯅ ꯊꯥꯗꯧ, ꯇꯞꯅ ꯆꯠꯀꯗꯕꯅꯤ꯫ ꯇꯞꯅ ꯌꯧꯗꯤ ꯌꯧꯍꯟꯕ꯫ 200ꯒꯤ ꯑꯁꯥꯗꯅꯤꯀꯣ ꯃꯅꯥꯏꯁꯦ꯫ ꯑꯩꯒꯤꯗꯤ ꯈꯤꯇꯪ ꯍꯥꯏꯕꯅꯤ꯫ 200 ꯆꯞꯄꯤ ꯃꯌꯥꯏꯗ ꯂꯩꯔꯦ꯫ 200 ꯆꯞꯄꯤ ꯃꯌꯥꯏꯗ ꯂꯩꯔꯦꯀꯣ꯫ ꯌꯥꯗꯦ꯫ ꯍꯟꯖꯤꯜꯂꯛꯄꯗꯤ ꯌꯥꯗꯦ꯫ ꯑꯩꯅ ꯃꯥ ꯊꯦꯡꯅꯕꯗꯤ ꯆꯠꯄꯅꯦꯕ, ꯑꯗꯩ ꯆꯦꯛꯇꯤ ꯊꯦꯡꯉꯨꯕꯗꯣ꯫ ꯆꯦꯛꯇꯤ ꯊꯦꯡꯗ꯭ꯔꯦ ꯍꯥꯏ ꯌꯧꯍꯟꯗꯧꯅꯦꯕ꯫ ꯁꯥꯎꯗꯅ ꯑꯃꯨꯛꯀ ꯂꯪꯒꯅꯤꯀꯣ꯫ ꯀꯩꯅꯣ? ꯀꯜꯂꯦ, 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 ꯈꯪꯉꯕ? ꯀꯜꯂꯦ, ꯀꯜꯂꯦ꯫ ꯃꯊꯪꯒꯤ ꯔꯥꯎꯟꯗꯣ ꯑꯗꯨꯗ ꯁꯤꯟꯁꯦ꯫ ꯍꯧꯒꯠꯄ ꯉꯝꯃꯗꯤ ꯍꯧꯒꯠꯄꯤꯌꯨ꯫ ꯍꯧꯒꯠꯂꯣ, ꯌꯥꯎꯕꯤꯌꯨ꯫ ꯀꯩꯅꯣ ꯇꯧꯕꯤꯔꯣ꯫ ꯐꯝ ꯃꯇꯣꯟꯒꯤꯁꯦ꯫ ꯀꯜꯂꯦ, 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 ꯌꯥꯅꯤ, ꯌꯥꯅꯤ, ꯀꯜꯂꯦ, ꯌꯥꯅꯤ꯫ ꯍꯦꯟꯈ꯭ꯔꯦ꯫ ꯆꯅꯤꯗꯨ ꯆꯞꯈꯤꯅꯤꯀꯣ꯫ ꯁꯣꯝ ꯁꯥꯏꯗꯇ ꯉꯝꯊꯩꯌꯦꯕ, ꯌꯥꯡꯉꯦꯕ꯫ ꯉꯝꯊꯔꯗꯤꯅꯦ ꯆꯥꯛꯀꯗꯧꯔꯤꯁꯦ꯫ ꯉꯝꯊꯕꯗꯨꯁꯨ ꯆꯠꯈ꯭ꯔꯗꯤ ꯌꯥꯔꯣꯏ꯫ ꯑꯕꯣꯛ ꯇꯞꯅ ꯂꯪꯉꯨꯀꯣ, ꯐꯪꯅꯕ꯫ ꯇꯞꯅ꯫ ꯇꯞꯅ꯫ ꯀꯩꯅꯣ꯫ ꯑꯃꯗꯤ ꯐꯪꯉꯦ, ꯅꯁꯦ꯫ ꯑꯃ, ꯂꯨꯄꯥ 20 ꯐꯪꯉꯦ꯫ ꯁꯤꯃ ꯂꯧꯈꯠꯆꯔꯒꯦꯀꯣ꯫ ꯁꯤꯃ ꯁꯤꯗ ꯐꯪꯉꯦ꯫ ꯁꯤ ꯐꯪꯉꯦ꯫ ꯁꯤꯗꯤ ꯂꯥꯏꯟ ꯆꯤꯡꯗꯕꯩ ꯋꯥꯅꯦꯕ, ꯑꯣꯖꯥ꯫ ꯃꯄꯥ ꯆꯥꯗꯤ ꯌꯥꯏꯕ꯫ ꯑꯕꯣꯛ ꯂꯨꯄꯥ 20 ꯐꯪꯉꯦ꯫ ꯑꯕꯣꯛ꯫ ꯑꯗꯨꯗꯤ ꯑꯕꯣꯛꯅ ꯀꯥꯕꯒꯤ ꯑꯃꯨꯛꯇꯪꯒ ꯂꯪ ꯇꯥꯔꯦ꯫ ꯍꯦꯜꯂꯦ, ꯍꯦꯜꯂꯦ, ꯍꯦꯜꯂꯦ꯫ ꯍꯦꯜꯂꯦ꯫ ꯊꯣꯏꯂꯥ ꯇꯞꯅ ꯁꯝꯕꯤꯌꯣꯀꯣ꯫ ꯊꯣꯏꯂꯥ꯫ ꯃꯊꯪꯒꯤ ꯑꯕꯣꯛ ꯂꯩꯔꯦ꯫ ꯑꯕꯣꯛꯇꯣ ꯑꯩꯈꯣꯏ ꯃꯃꯥꯡ ꯂꯥꯛꯄꯗ ꯑꯕꯣꯛꯀꯤ ꯆꯍꯤꯗꯣ ꯌꯥꯝ ꯌꯥꯝꯕꯗꯧꯅ ꯇꯧꯈꯤꯕꯅꯦ꯫ ꯑꯕꯣꯛ ꯆꯍꯤ꯫ ꯑꯩ ꯍꯥꯏꯒꯗꯣꯏꯅꯦ ꯑꯗꯨ꯫ ꯑꯝꯇ ꯍꯥꯏꯕꯤꯌꯨ꯫ ꯀꯩꯅꯣ, ꯉꯟꯗ꯭ꯔꯤꯉꯩꯗ ꯑꯩꯈꯣꯏꯁꯦ, ꯑꯩꯈꯣꯏ ꯍꯣꯝꯁꯤꯗ ꯂꯩꯕꯗ ꯆꯍꯤ ꯈ꯭ꯋꯥꯏꯗꯒꯤ ꯌꯥꯝꯃꯕ, ꯆꯍꯤ 100 ꯈꯔ ꯍꯦꯜꯂꯕ ꯑꯍꯟꯅꯤ꯫ ꯑꯗꯨꯝꯇꯪ ꯃꯌꯥꯝꯗ ꯈꯪꯍꯟꯖꯒꯦ ꯇꯧꯕꯅꯤ꯫ ꯑꯕꯣꯛ ꯇꯞꯅ ꯂꯪꯉꯨ, ꯇꯞꯅ ꯂꯪꯉꯨ, ꯇꯞꯅ, ꯇꯞꯅ꯫ ꯐꯖꯩ, ꯑꯕꯣꯛ ꯌꯥꯝ ꯍꯩꯌꯦ꯫ ꯌꯧꯔꯣ, ꯌꯧꯔꯣ, ꯌꯧꯔꯣ꯫ ꯋꯥꯎ! ꯂꯥꯏꯟꯗ ꯌꯦꯡꯁꯦ꯫ ꯄꯤꯔꯁꯤꯔꯥ? ꯁꯤ ꯄꯤꯔꯁꯦ꯫ ꯁꯤ꯫ ꯍꯣꯏ꯫ ꯑꯃꯨꯛꯇꯪ, ꯁꯤꯗꯤ ꯑꯃꯨꯛ ꯍꯜꯂꯁꯦ꯫ ꯂꯥꯏꯟꯅ꯫ ꯑꯕꯣꯛꯁꯦ ꯌꯥꯝ ꯏꯟꯇꯦꯂꯤꯖꯦꯟ ꯑꯣꯏ꯫ ꯑꯣ, ꯑꯕꯣꯛ ꯅꯩꯔꯦ꯫ ꯑꯣ! ꯑꯣꯍꯣ! ꯌꯦ, ꯌꯥꯔꯦ꯫ ꯑꯅꯤ ꯄꯤꯔꯒꯦ, ꯑꯅꯤ ꯄꯤꯔꯒꯦ, ꯑꯅꯤ ꯄꯤꯔꯒꯦꯀꯣ꯫ ꯁꯤꯃꯒ, ꯑꯗꯨꯒ ꯁꯤꯃꯒ꯫ ꯉꯥꯏꯈꯣ, ꯑꯕꯣꯛ, ꯑꯕꯣꯛ ꯉꯥꯏꯕꯤꯀꯣ꯫ ꯀꯥꯔꯤꯒꯩ ꯍꯨꯟꯗꯣꯏꯅꯦ꯫ ꯁꯤ ꯑꯃ ꯐꯪꯉꯦ꯫ ꯑꯃꯨꯛꯀ ꯍꯨꯟꯕꯤꯒꯦ, ꯕꯣ꯫ ꯅꯍꯥꯁꯤꯡꯅ ꯉꯝꯗꯕꯗꯨ ꯑꯍꯟ 100ꯅ ꯁꯦꯟꯆꯨꯔꯤꯅ꯫ ꯌꯥꯝ ꯏꯟꯇꯦꯂꯤꯖꯦꯟ, ꯌꯥꯝꯅ ꯁꯤꯡꯕ, ꯌꯥꯝ ꯏꯟꯇꯦꯂꯤꯖꯦꯟ ꯑꯣꯏꯕ ꯑꯕꯣꯛꯅꯦ꯫ ꯀꯟꯗꯦ, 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 ꯀꯟꯗꯦ꯫ 200! 200 ꯐꯪꯈ꯭ꯔꯦ! 200, 200, 200, 200! ꯋꯥ! 200 ꯐꯪꯉꯦ! ꯑꯕꯣꯛꯅ ꯂꯣꯏ ꯂꯧꯈꯤ ꯇꯥꯔꯦ ꯉꯁꯤꯗꯤ꯫ ꯁꯦ, ꯕꯣꯜ ꯄꯥꯏꯌꯨ꯫ ꯁꯦ, ꯀꯩꯅꯣ ꯄꯤꯒꯦ꯫ ꯑꯣ, ꯂꯨꯄꯥ 200꯫ ꯑꯁ, ꯈ꯭ꯋꯥꯏ ꯆꯥꯎꯕꯗ ꯑꯕꯣꯛꯅ ꯐꯪꯉꯦ꯫ ꯑꯃꯨꯛꯀ ꯂꯪꯉꯣ꯫ ꯌꯥꯝ ꯇꯦꯂꯦꯟ ꯂꯩꯕ ꯑꯕꯣꯛꯅꯤ꯫ ꯑꯕꯣꯛ ꯆꯍꯤ 100 ꯍꯦꯟꯕ ꯑꯕꯣꯛꯅꯅꯦ ꯂꯪꯉꯛꯏꯁꯦ꯫ ꯌꯣ! ꯂꯧꯔꯦ! ꯍꯟꯗꯛꯁꯨ ꯂꯧꯔꯦ! ꯍꯟꯗꯛꯁꯨ ꯂꯧꯔꯦ! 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 ꯂꯨꯄꯥ 10 ꯂꯧꯔꯦ! ꯑꯗꯣ, ꯁꯨꯝꯂꯥ, ꯕꯣꯜ ꯄꯥꯏꯔꯣ꯫ ꯑꯕꯣꯛ ꯂꯣꯏ ꯂꯧꯗꯣꯔꯦ ꯁꯤꯗꯤ꯫ ꯑꯕꯣꯛꯁꯦ ꯌꯥꯝ ꯏꯟꯇꯦꯂꯤꯖꯦꯟ ꯑꯣꯏꯕ ꯑꯕꯣꯛꯅꯦ ꯍꯥꯏꯇꯥꯔꯦ꯫ ꯋꯥꯈꯜ ꯃꯨꯟꯅ ꯈꯜꯂꯒ ꯍꯣꯠꯅ ꯂꯪꯊꯔꯛꯏꯅꯦ꯫ ꯑꯕꯣꯛ ꯂꯨꯄꯥ 100 ꯆꯞꯄꯤ ꯌꯥꯎꯔꯤꯀꯣ, ꯑꯕꯣꯛ? ꯑꯁꯦ, ꯍꯟꯗꯛ ꯌꯧꯗꯦ, ꯍꯟꯗꯛꯇꯤ ꯌꯧꯗ꯭ꯔꯦ꯫ ꯌꯧꯗ꯭ꯔꯦ꯫ ꯆꯅꯥꯎꯁꯦ ꯈꯤꯇꯪ ꯅꯛꯁꯤꯜꯂꯛꯑꯦ꯫ 50! ꯑꯣꯍꯣ! ꯂꯨꯄꯥ 50 ꯐꯪꯈ꯭ꯔꯦ꯫ ꯉꯥ? ꯆꯥ꯫ ꯆꯠꯁꯤ ꯕꯥ꯫ ꯁꯦ, ꯑꯗꯨꯗꯤ ꯍꯜꯂꯁꯦ, ꯁꯤꯃ꯫ ꯗꯥꯏꯔꯦꯛ ꯂꯥꯏꯟꯗ ꯍꯜꯂꯦ꯫ ꯂꯥꯏꯟꯗ ꯂꯩꯍꯦ꯫ ꯁꯨꯝ ꯍꯥꯡꯉꯦ꯫ ꯑꯣꯀꯦ꯫ ꯃꯊꯪꯗ ꯄꯨꯊꯣꯛꯄꯤꯔꯣ꯫ ꯍꯟꯗꯛꯇꯤ ꯂꯥꯏꯟꯁꯦ ꯈꯔ ꯅꯛꯁꯜꯂꯕꯅꯤ, ꯈꯔ ꯂꯥꯏꯍꯟꯒꯦꯅ꯫ ꯇꯞꯅ ꯏꯄꯨ꯫ ꯑꯣ꯫ ꯑꯠꯁꯥ, 10 ꯆꯠꯄꯤ꯫ 100, 10꯫ 10 ꯁꯨꯕꯤꯔꯣ, ꯁꯨꯕꯤꯔꯣ, 10 ꯁꯨꯕꯤꯔꯣ꯫ ꯏꯄꯨ 10 ꯐꯪꯕ ꯍꯧꯈ꯭ꯔꯦ꯫ ꯏꯄꯨ ꯑꯃꯨꯛꯀ ꯇꯞꯅ꯫ 20, 20, 20, 20, 20꯫ 20! ꯂꯨꯄꯥ 20꯫ ꯄ꯭ꯔꯥꯏꯖ ꯑꯅꯤꯗ ꯉꯥꯏꯔꯦ꯫ 100! ꯂꯨꯄꯥ 100! ꯏꯄꯨꯅ ꯂꯨꯄꯥ 100 ꯂꯧꯈ꯭ꯔꯦ꯫ ꯄꯥꯏꯔꯣ꯫ ꯅꯩꯔꯦ, ꯏꯄꯨꯅ꯫ ꯏꯄꯨ 10ꯗ ꯂꯧꯔꯣ꯫ ꯂꯣꯏꯁꯤꯜꯂꯁꯦ꯫ ꯍꯦꯜꯂꯦ꯫ ꯗꯥꯎ ꯌꯦꯡꯁꯦ꯫ ꯏꯄꯨ ꯍꯟꯗꯛꯇꯤ ꯌꯥꯝ ꯂꯨꯗꯧꯔꯤ ꯍꯟꯗꯛꯇꯤ꯫ ꯐꯪꯉꯦ, ꯐꯪꯉꯦ, ꯐꯪꯉꯦ꯫ ꯑꯦꯃꯦ, ꯌꯧꯗ꯭ꯔꯦ, ꯌꯧꯗ꯭ꯔꯦ, ꯌꯧꯗ꯭ꯔꯦ꯫ ꯌꯧꯗ꯭ꯔꯦ꯫ ꯑꯃꯨꯛꯇꯪꯒ ꯇ꯭ꯔꯥꯏ ꯇꯧꯕꯤꯌꯣ, ꯑꯃꯨꯛꯇꯪꯒ ꯇ꯭ꯔꯥꯏ ꯇꯧꯕꯤꯌꯣ꯫ ꯑꯩ ꯄꯨꯔꯛꯑꯝꯃꯣ꯫ ꯑꯩ ꯀꯣꯛ ꯉꯥꯎꯔꯕ꯭ꯔꯥ ꯆꯪꯉꯤ? ꯌꯥꯔꯦ, ꯌꯥꯔꯦ꯫ ꯑꯩ ꯀꯣꯛ ꯉꯥꯎꯔꯕ꯭ꯔꯥ? ꯑꯩ ꯀꯣꯛ ꯉꯥꯎꯔꯦ꯫ ꯑꯍꯨꯝꯂꯛ ꯂꯪꯉꯣ꯫ ꯑꯍꯨꯝꯂꯛ ꯂꯪꯍꯜꯂꯦ꯫ ꯑꯍꯨꯝꯂꯛ ꯂꯪꯉꯣ꯫ 10 ꯈꯤꯇꯪ ꯉꯥꯏꯔꯝꯅ꯫ ꯑꯍꯨꯝꯂꯛ ꯂꯪꯉꯣ, ꯑꯍꯨꯝꯂꯛ ꯂꯪꯉꯣ꯫ ꯌꯥꯔꯦ, ꯊꯦꯡꯍꯜꯂꯣ꯫ ꯁꯤ ꯊꯦꯡꯍꯜꯂꯁꯦ, ꯍꯦꯛꯇ ꯗꯥꯏꯔꯦꯛꯀ ꯊꯣꯝꯕꯅꯤꯅꯦ꯫ ꯆꯨꯝꯃꯦ꯫ ꯆꯨꯝꯃꯦ꯫ ꯀꯥꯝꯕ? ꯀꯥꯝꯕꯗꯤ ꯉꯝꯃꯣꯏ꯫